ꯑꯩꯅ ꯄꯤꯈꯤꯕ ꯁꯦꯜꯗꯨꯗꯤ ꯑꯃꯈꯛꯇꯒꯤꯅꯦ ꯑꯗꯨꯗꯤ ꯋꯥꯠꯂꯝꯃꯅꯤ ꯌꯨꯝꯗꯗꯤ ꯂꯩꯍꯧꯔꯦ ꯀꯃꯥꯏꯅ ꯇꯧꯗꯣꯏꯅꯣ ꯑꯩꯅ ꯄꯤꯈꯤꯕ ꯁꯦꯜꯗꯨꯗꯤ ꯑꯃꯈꯛꯇꯒꯤꯅꯦ ꯑꯗꯨꯗꯤ ꯋꯥꯠꯂꯝꯃꯅꯤ ꯀꯩꯅꯣ ꯇꯧꯏꯁꯤꯕꯣ ꯉꯁꯥꯏꯅ ꯄꯤꯗꯣꯏꯅ ꯑꯗꯨꯝ ꯎ ꯂꯩꯔꯦ ꯃꯤꯠꯁꯤꯗ ꯑꯁ ꯈꯪꯗꯦꯗ ꯇꯧꯔꯤꯁꯦ ꯀꯔꯤꯅꯣ ꯑꯩꯕꯨ ꯑꯩ ꯃꯤꯡꯁꯨ ꯍꯪꯍꯧꯗ꯭ꯔꯤꯅꯦ ꯃꯥꯒꯤ ꯑꯁ ꯑꯩꯒꯤ ꯋꯥꯈꯜꯁꯤꯁꯨ ꯑꯉꯛꯄꯅꯤꯅꯦ ꯃꯤꯡ ꯍꯪꯍꯧꯗ꯭ꯔꯁꯨ ꯀꯩꯁꯨ ꯀꯥꯏꯗꯦꯗ ꯃꯣꯏ ꯌꯨꯝ ꯐꯖꯅ ꯈꯪꯉꯕꯅꯤꯅ ꯑꯩꯅ ꯁꯣꯛꯄꯗꯤ ꯁꯣꯛꯇꯤ ꯌꯥꯝ ꯅꯥꯕꯩ ꯋꯥꯅꯤ ꯌꯥꯔꯅꯤꯗ ꯁꯣꯛꯄꯗꯤ ꯁꯣꯛꯇꯤ ꯌꯥꯝ ꯅꯥꯕꯩ ꯋꯥꯅꯤ ꯌꯥꯔꯅꯤꯗ ꯐꯖꯕꯤꯒꯤ ꯃꯕꯨꯡꯅ ꯋꯥꯀꯤꯡ ꯆꯠꯄ ꯊꯣꯛꯂꯛꯄꯗ ꯑꯕꯦꯅ ꯉꯔꯥꯡ ꯍꯥꯏꯈꯤꯕ ꯋꯥꯐꯝꯁꯤꯡ ꯑꯗꯨ ꯑꯗꯨꯝ ꯃꯃꯤꯠꯇ ꯎꯗꯨꯅ ꯂꯩꯔꯝꯃꯤ ꯃꯍꯥꯛ ꯋꯥꯈꯜꯗ ꯃꯣꯃꯣꯟ ꯅꯣꯛꯅ ꯀꯔꯤꯒꯨꯝꯕ ꯈꯔꯗꯤ ꯈꯜꯂꯝꯃꯤ ꯇꯨ ꯂꯥꯛꯑꯦ ꯇꯨ ꯃꯣꯏ ꯄꯥꯕꯨꯡ ꯅꯆꯥꯅꯨꯄꯥꯁꯦ ꯃꯣꯃꯣꯟ ꯅꯣꯛꯇ ꯂꯥꯛꯑꯦ ꯇꯨ 이봉호 할락라봐라 ꯆꯥ ꯊꯛꯃꯤꯟꯅꯁꯤ ꯍꯥꯏꯗꯅ ꯏꯄꯥꯅ ꯉꯥꯏꯗꯨꯅ ꯂꯩꯔꯤꯕꯅꯤ ꯂꯥꯛꯑꯣ ꯂꯥꯛꯑꯣ ꯑꯗꯨꯗꯤ ꯃꯣꯏ ꯄꯥꯕꯨꯡ 이모 ꯍꯜꯂꯛꯑꯕꯅꯤꯅ ꯆꯥꯗꯣ ꯂꯧꯊꯣꯛꯎꯔꯒꯦꯀꯣ ꯍꯣꯏ ꯍꯣꯏ ꯂꯧꯊꯣꯛꯂꯨꯔꯣ ꯄꯥꯕꯣ ꯅꯆꯥ ꯉꯔꯥꯡ ꯌꯥꯝꯅ ꯅꯨꯡꯉꯥꯏꯇꯕ ꯊꯧꯗꯣꯛ ꯑꯃ ꯊꯣꯛꯑꯦ ꯑꯩ ꯉꯔꯥꯡ ꯍꯥꯏꯒꯦ ꯇꯧꯕꯅꯤ ꯑꯗꯨ ꯄꯥꯕꯨꯡꯈꯣꯏ ꯄꯥꯈꯠꯈꯤꯅꯤ ꯈꯟꯗꯅ ꯑꯩ ꯍꯥꯏꯗ꯭ꯔꯕꯅꯤ ꯀꯩꯁꯨ ꯊꯣꯏꯗꯣꯛꯄꯕꯨꯗꯤ ꯇꯧꯗ꯭ꯔꯤ ꯑꯗꯨꯕꯨ ꯌꯥꯝ ꯄꯥꯈꯠꯂꯦ ꯉꯔꯥꯡꯗꯤ ꯑꯩꯅ ꯏꯃꯥꯟꯅꯕꯒꯤ ꯃꯌꯨꯝꯗ ꯆꯠꯄꯗꯣ ꯑꯗꯨꯗ ꯊꯦꯡꯉꯦ ꯍꯥꯏꯗꯅ ꯌꯨꯝꯗ ꯍꯜꯂꯛꯄꯗ ꯍꯣꯕꯦ ꯂꯥꯛꯄꯗꯅꯦ ꯅꯨꯄꯤ ꯑꯃ ꯑꯩ ꯒꯥꯔꯤꯅ ꯊꯦꯡꯉꯤꯅꯦ ꯄꯥꯕꯨꯡ ꯑꯗꯨ ꯀꯩꯁꯨ ꯊꯣꯏꯗꯣꯛꯄꯕꯨꯗꯤ ꯇꯧꯗ꯭ꯔꯤ ꯀꯔꯤꯅꯣ 이봉호 ꯑꯗꯨ ꯉꯔꯥꯡ ꯅꯪ ꯍꯥꯏꯕ ꯌꯥꯗ꯭ꯔꯣ ꯀꯩꯁꯨ ꯊꯣꯏꯗꯣꯛꯄ ꯇꯧꯗ꯭ꯔꯕ꯭ꯔꯣ ꯀꯃꯥꯏꯅ ꯇꯧꯔꯒꯦ ꯑꯁ ꯑꯩ ꯄꯥꯕꯨꯡ ꯊꯦꯡꯉꯦ ꯍꯥꯏꯅ ꯍꯣꯕꯦ ꯂꯥꯛꯄꯅꯦꯕ ꯑꯗꯨꯒꯅꯦ ꯃꯃꯥꯡꯗ ꯆꯠꯂꯦꯝꯕꯗꯣ ꯑꯩ ꯊꯦꯡꯉꯣꯏꯗ꯭ꯔꯥ ꯈꯟꯅ ꯊꯧꯕꯅꯦ ꯑꯗꯨꯒ ꯊꯦꯡꯉꯦ ꯀꯩꯁꯨ ꯊꯣꯏꯗꯣꯛꯄꯕꯨꯗꯤ ꯇꯧꯗꯦ ꯉꯔꯥꯡ ꯑꯗꯨꯝ ꯍꯣꯁꯄꯤꯇꯥꯜꯗ ꯄꯨꯈꯠꯂꯦꯕ ꯑꯁ ꯑꯩꯗꯤ ꯀꯝꯂꯥ ꯉꯇ ꯅꯤꯛꯇꯅ ꯂꯣꯏꯔꯣꯝꯅꯦ ꯄꯥꯕꯨꯡ 이봉호 이빠ꯗ ꯋꯥ ꯂꯣꯠꯀꯅꯨ ꯀꯩꯁꯨ ꯊꯣꯏꯗꯣꯛꯄ ꯇꯧꯗ꯭ꯔꯕ꯭ꯔꯥ ꯍꯥꯏꯌꯨ ꯀꯌꯥꯝ ꯊꯤꯅ ꯁꯣꯛꯏꯕꯅꯣ ꯑꯉꯥꯡꯂ ꯑꯍꯜꯂ ꯀꯩꯁꯨ ꯊꯣꯏꯗꯣꯛꯄ ꯇꯧꯗ꯭ꯔꯦꯃꯤ ꯄꯥꯕꯨꯡ ꯅꯆꯥꯅ ꯑꯃꯨꯛ ꯀꯃꯥꯏꯅ ꯄꯥꯕꯨꯡꯗ ꯋꯥ ꯂꯣꯠꯇꯣꯏꯅꯣ ꯅꯨꯄꯤꯅꯦꯕ ꯂꯩꯁꯥꯕꯤꯅꯦꯕ ꯃꯤ ꯑꯩꯗꯤ ꯊꯦꯡꯉꯦꯅ ꯑꯣꯞ ꯂꯥꯛꯄꯅꯦꯕ ꯑꯗꯨ ꯊꯦꯡꯉꯦ ꯑꯗꯨꯝ ꯉꯔꯥꯡ ꯍꯣꯁꯄꯤꯇꯥꯜ ꯑꯗꯨꯝ ꯄꯨꯕꯤꯔꯦ ꯑꯗꯨꯝ ꯗꯣꯛꯇꯔꯅꯁꯨ ꯀꯩꯁꯨ ꯇꯧꯔꯣꯏꯅ ꯍꯥꯏ ꯈꯤꯇꯪ ꯆꯩꯅꯥꯈꯣꯜꯅꯦꯅꯀꯣ ꯑꯁ ꯑꯗꯨ ꯉꯔꯥꯡ ꯑꯍꯥꯟꯕꯗꯗꯤ ꯄꯥꯕꯨꯡ ꯌꯥꯝ ꯊꯤ ꯄꯥꯈꯠꯆꯥꯅꯦꯉꯣ ꯑꯦ ꯀꯔꯤꯅꯣ ꯑꯩ ꯍꯦꯛ ꯊꯣꯛꯂꯛꯄꯒ ꯆꯞ ꯂꯦꯞꯅꯔꯤꯁꯤꯕꯣ ꯀꯔꯤ ꯋꯥꯔꯤꯅꯣ ꯀꯔꯤꯅꯣ ꯄꯥꯈꯠꯅꯔꯤꯕꯣ ꯀꯔꯤꯅꯣ ꯃꯃꯥ ꯅꯪꯅ ꯍꯦꯛꯇ ꯍꯥꯟꯅ ꯋꯥꯈꯜ ꯑꯗꯨꯕꯨ ꯐꯠꯇꯅ ꯍꯦꯛꯇ ꯈꯜꯂꯤꯕ ꯑꯗꯨꯕꯨ ꯅꯆꯥꯅꯨꯄꯥ ꯑꯁꯤ ꯉꯔꯥꯡ ꯒꯥꯔꯤꯅ ꯃꯤ ꯑꯃ ꯊꯦꯡꯉꯦ ꯍꯥꯏꯗꯅ ꯍꯥꯏꯅꯔꯝꯕꯅꯤ ꯉꯔꯥꯡ ꯄꯥꯈꯠꯅꯤ ꯍꯥꯏꯗꯅ ꯑꯩꯈꯣꯏꯗ ꯍꯥꯏꯗ꯭ꯔꯤꯕꯅꯤ ꯌꯦꯡꯉꯨꯅꯦꯍꯦ ꯍꯧꯖꯤꯛꯇꯅꯤ ꯃꯥꯅ ꯍꯥꯏꯔꯤꯕꯁꯦ ꯑꯗꯨꯒꯤ ꯋꯥꯔꯤ ꯁꯥꯟꯅꯔꯝꯕꯅꯤꯅꯦꯍꯦ ꯅꯪꯕꯣ ꯀꯩꯅꯣ ꯍꯥꯏꯁꯤꯕꯣ ꯀꯌꯥꯝ ꯊꯤ ꯁꯣꯛꯈꯤꯕ ꯏꯕꯨꯡꯉꯣ ꯍꯥ ꯀꯃꯥꯏꯅ ꯇꯧꯔꯒꯦ ꯅꯪ ꯉꯔꯥꯡ ꯑꯗꯨꯝ ꯍꯥꯏꯕ ꯌꯥꯗ꯭ꯔꯣ ꯀꯩꯅꯣ ꯅꯪꯕꯣ ꯉꯥꯎꯔꯕ꯭ꯔꯣ ꯅꯪꯕꯣ ꯀꯩꯁꯨ ꯇꯧꯗꯦꯗ ꯏꯃꯥ ꯉꯔꯥꯡ ꯄꯥꯈꯠꯂꯦ ꯍꯥꯏꯕꯒꯤ ꯋꯥꯅꯤ ꯑꯗꯨꯝ ꯍꯣꯁꯄꯤꯇꯥꯜꯗ ꯉꯔꯥꯡ ꯑꯗꯨꯝ ꯄꯨꯕꯤꯌꯦ ꯑꯗꯨꯝ ꯗꯣꯛꯇꯔꯅ ꯑꯗꯨꯝ ꯆꯩꯅꯥꯈꯣꯜꯅꯦ ꯍꯥꯏꯌꯦ ꯀꯩꯁꯨ ꯇꯧꯗ꯭ꯔꯦꯕ ꯑꯩ ꯏꯃꯥꯈꯣꯏ ꯄꯥꯕꯨꯡꯈꯣꯏ ꯉꯔꯥꯡ ꯄꯥꯈꯠꯅꯦꯅ ꯉꯔꯥꯡ ꯍꯥꯏꯗꯕꯅꯦꯕ ꯐꯔꯦ ꯐꯔꯦ ꯏꯄꯥꯈꯣꯏꯗꯤ ꯄꯥꯈꯠꯄꯗ ꯂꯣꯏꯔꯨꯔꯦꯗꯣ ꯇꯥꯕꯗ ꯋꯥꯔꯤ ꯑꯗꯣ ꯑꯗꯨꯕꯨ ꯒꯥꯔꯤꯗꯣ ꯈꯔ ꯌꯦꯡꯅ ꯊꯧꯀꯣ 이스 니 따이디 붕어 스가이는 탱에 콜레가 하이브니 마디네 바카바다 로루라버니미 스가이도 그렇게 얘는 타고 이붕어 코이마 가리 얌까나 타로보 나떼바 아이 기당 투레는 타로보다 초이네 봐봐 나짜 까도니 탁샤로게 아이 로션가다 바타바 크라슈데 호리바 눈 따로 샬루키게 이마 이 까도니 타오르게 짜만 나오르게 깨트니 영호미 사이드기 nga이들 마빠스네 사 타미나 들미나 레이디 아두가 bablaga 스카도니 탁샤로게 간 짱그리싱어 해냐기드리네디 ꯀꯔꯤꯅꯣ ꯃꯃꯥ ꯅꯪꯅ ꯁꯥꯎꯔꯤꯕꯗꯨꯕꯨ ꯃꯥꯒꯤ ꯀꯥꯔꯗ ꯊꯛꯆꯔꯨꯔꯒꯦ ꯍꯥꯏꯕꯗꯨ ꯊꯛꯆꯔꯨꯔꯁꯅꯨ ꯀꯔꯤꯅꯣ ꯃꯥꯁꯨ ꯊꯕꯛ ꯈꯔ ꯂꯩ ꯍꯥꯏꯗꯅ ꯆꯪꯈ꯭ꯔꯤꯕꯅꯤ ꯑꯗꯨꯝ ꯊꯛꯃꯤꯟꯅꯔꯤꯕꯗꯨꯗꯤ ꯀꯩꯗꯧꯔꯒꯦ ꯅꯪꯅ ꯍꯦꯛꯇ ꯍꯦꯟꯖꯤꯟꯅ ꯈꯟꯖꯤꯟꯕꯁꯤꯅ ꯃꯔꯣꯜ ꯑꯃ ꯑꯣꯏꯕꯅꯦ ꯉꯁꯤꯗꯒꯤ ꯋꯥ ꯅꯠꯇꯦ ꯃꯣꯏ ꯄꯥꯕꯨꯡ ꯑꯗꯨꯝ ꯇꯧꯋꯦ ꯑꯌꯥꯝꯕ ꯃꯇꯝꯗꯅꯦ ꯑꯩ ꯍꯦꯛ ꯂꯩꯔꯕꯅꯦ ꯃꯥ ꯁꯨꯃꯥꯏꯅ ꯍꯦꯛ ꯆꯪꯈꯤ ꯑꯩ ꯂꯩꯇ꯭ꯔꯒꯗꯤꯅꯦ ꯃꯣꯏ ꯄꯥꯕꯨꯡ ꯑꯗꯨꯝ ꯊꯛꯃꯤꯟꯅꯩ ꯃꯥꯒꯤꯁꯦ ꯑꯩꯉꯣꯟꯗ ꯇꯁꯦꯡꯅ ꯋꯥꯔꯧꯔꯤꯕ꯭ꯔꯥ ꯀꯩꯅꯣ ꯏꯇꯧ ꯇꯧꯔꯤꯑꯕ ꯑꯩ ꯍꯩꯅꯗꯦꯕ ꯀꯔꯤꯅꯣ ꯃꯃꯥ ꯑꯋꯣꯏ ꯇꯥꯅ ꯁꯥꯎꯔꯤꯕꯗꯨꯕꯨ ꯅꯆꯥ ꯑꯁꯤꯕꯨ ꯅꯪꯅ ꯈꯜꯂꯤꯕ ꯋꯥꯈꯜ ꯑꯗꯨꯕꯨ ꯀꯔꯤꯅꯣꯅꯦꯍꯦ ꯌꯥꯔꯦꯁꯦ ꯇꯣꯛꯑꯁꯤ ꯃꯣꯏ ꯄꯥꯕꯨꯡ ꯑꯩ ꯉꯔꯥꯡ ꯍꯥꯏꯕ ꯏꯕꯨꯡꯉꯣꯗꯣ ꯐꯣꯟꯗꯨ ꯇꯧ ꯍꯥꯏꯕꯗꯨ ꯇꯧꯗ꯭ꯔꯤꯕ꯭ꯔꯣ ꯑꯩꯗꯤ ꯀꯥꯎꯈ꯭ꯔꯕ꯭ꯔꯥ ꯈꯟꯗꯅ ꯂꯩꯔꯤꯕꯁꯤꯗꯤ ꯀꯥꯎꯔꯝꯗ꯭ꯔꯤꯅꯦꯍꯦ ꯇꯧꯗ꯭ꯔꯤ ꯇꯧꯒꯦ ꯑꯩ ꯑꯗꯨꯗꯤ ꯃꯣꯏ ꯄꯥꯕꯨꯡ ꯍꯧꯖꯤꯛ ꯑꯝꯇ ꯐꯣꯟ ꯇꯧꯗꯅ ꯑꯝꯇ ꯍꯥꯏꯕꯤꯈꯣꯕ ꯅꯆꯥꯅꯨꯄꯤꯁꯦ ꯌꯦꯡꯕ ꯉꯝꯗ꯭ꯔꯦꯕ ꯍꯧꯖꯤꯛ ꯑꯝꯇ ꯍꯥꯏꯕꯤꯌꯨꯅꯦ ꯃꯣꯏ ꯄꯥꯕꯨꯡ ꯀꯔꯤꯅꯣ ꯃꯃꯥ 하이게 하야디 하야더보니네 야마 두자랑리버시부 거리기노 오 너짜누비기 마따우세 예망함다바 아이 레미나버니네 아이디 예망함드레 아두나네 후지 암타 하이오 하이시 아이 스마일 스마일 톡버디 야로이 아이 호렌 농틴다 오이나 짤라게
ngarang sokhibudo kamai tawrage haina hangdradi aibu mi oina su khankiroi adagi tumin lai thokre haina su moina khangibe ai kaigino su khangde ai mi sida mata dum ule tawrisi ai horen nungthinda chattaba su ayade nak samdo pai ga laktan indringe jane yam thuna chakho angang ma sai type chaka ngangna rosi mi oina podi mi oina hingo ikai ba khar khangna se mi oina phi sele se ikai bagine yumda kamole mo doi jala khangde tawrisi as ai chang doi si kamai na chang doi no khangde tawrisi adam hailare da moi miler maso abi di pungak ngaklami mangonda gaina thengniba nupa aduna makhoi gi thongal tamna changlakpa du ubada mahak amorom da su yamna pakhalami amorom da su ngakpoi kariboi khanduna leirami tanja du da makhoi ni wari watai sanarami ana bagi phibam kamaina tawre khara farabra haina fajabi gi mabung na hanglakami abena su kaisu thoidokpodi tawdre adubu khara nari haina khumlaklami tasengna makidi abena lakliba nupa asi fajabi gi mabung ni haiba tasengna khanglamde adubu mahakna porakliba asa thak sangom lafoi yerumna chingba asa thak kayama poraklami adubu ubada abena yamalli haina hairami adubu fajabigi mabungna si phawa watlibani haina hairaklami thokriba thodok adu tasengna maki soikhibani haina fajabigi mabungna abeda hairami abena su soibasi tambanga manate wakhal adu yamna yangna hairaklami fajabigi mabungna amuk khumlaklami karigumba thokriba thodok asi nangumba nataba kanagumba ama oiramlabadi ai yamna waramgani hainasu hairami mahakni yamna harauna abebu ubada monna yengduna nokna adum leirami adum leiringai tanja adu thengjelakpadagi mahak chatlage haina abeda hairami abena ipa pakhanna cha thaki si cha lolake haina fajabigi mabungda hairami fajabigi mabungsu harau harau yarami kai noi no si tawdoi sibo chatle kadai chatre kadai as pumna makse mamam sana silli ba kusin tarang ata oirangani sa principal da ka hayendana aisu sa principal na hairabani na upai litadana ya thokre la ke na di hai kre du chaning de bai moina ibu kauraga kari kari mu tawdoi no ba talle bai chaning de ba kana gumba to mi mana hairapo ere de sungja chaloi adubo ai buluna tawiri ba khoigi sa principal na harakpagi leithopang amdadana chatkena haikre adubu talle bai moi munga chatoi khanbada kaidawrage mi bungo nam boi ngata sida sauduna lerami badubu sabu kaidawbu yawrage ima aibu ja kauge chakchara ma cha sina hairaiba adusu akoigi college ki sar principal na phone toroga ningara hairai sima adubu ai chaning deba karino mi bungo nang bu mi he nungsidana haraudana chakchara ma cha si edana hairakpadubu nangna sauri badubu ima chakcha ji haidana hairai be mungse atai kana sunate sida hek lakko nupi akhoi da yam thina thina han han ngang boi nupi do mama macha do na ne aibu chakcha se na koi se adusu akhoi gi college ki principal do haile ini moina choidana mamam cha do na silli boirang mone ba ai atopa kana gum mamna hai boy de chungcha chaloi ba adubu ai buluna tawiri ba koigi sa principal do na ai onda manang phone toroga chattaba ya de la okholon tawre ma adu ai di sa do na hai ba le thopang amda na hoi di hai khre adu ima ai chatpa talle ibo ima na nga hane sa saurkani haidana haidabane sa phajabina laambado mama na yadana la ini kana harau harau laksari bane sa na thi nang hangbudu de ima sune hek wa do kangthok pangam dadana le hori bane akoi su hojik ti khanglak lamani e sa na makok ka tarak padu dane sa se afaba mini haibado khanglak tana ne la le khole kana haija hingdana torom basu yaida kaisu khallono kaisu tawro i ja sidi chalaga ne hek cha thoga halo khangde ma moisi afaba minate aduna phana khan basu amgamdre moina ngangthok saktok khriba wasing ado kaubungam ding asi phawa adum ningsingduna lei ado ai di ma chaning de magi bungo cha sidi ne mingonda kai ta kai runo lan ta laluno thakte sho lei ri bani shona ubidana ne isagi pendaba nungai tabado adu kokna ba haidana tawrakli bani chatlaga ne hek cha tho cha sidi kaisu tawroi kaisu khalunu ko imana khangkhrabani cha phajabina lambado ngan gai lakpaga manade haiba ima khangabani adu isana sawbudu da haiba ngamdadana ne ima su athum leirabani chalo chalo lo chalo theng kinabani as ima ai khanthom khangdre kokse chatre muk sar principal du aibu mu warau khini aibu lona tawbiri bo jaduna hairakpada aina lawa laude haidana muk khan khini chatle kadai chatre kadai tawrisi ma ai tawkhom khangdre
ꯍꯣ ꯆꯠꯂꯣ ꯆꯠꯂꯣ ꯀꯩꯁꯨ ꯇꯧꯔꯣꯏ ꯆꯥꯁꯤꯗꯤ ꯆꯥ ꯍꯦꯛ ꯇꯣꯛꯄꯒ ꯐꯠ ꯂꯥꯎꯅ ꯍꯦꯛ ꯍꯜꯂꯛꯎ ꯃꯤꯅꯅꯦ ꯍꯔꯥꯎ ꯍꯔꯥꯎ ꯍꯥꯏꯖꯔꯛꯂꯤꯕꯗꯣ ꯆꯥꯕꯨ ꯅꯨꯡꯁꯤꯗꯅ ꯍꯥꯏꯔꯛꯂꯤꯕꯅꯤ ꯀꯩꯁꯨ ꯐꯠꯇꯕ ꯇꯧꯔꯛꯑꯣꯏꯀꯣ ꯑꯗꯣ ꯏꯃꯥ ꯅꯆꯥꯅ ꯋꯥꯈꯜꯁꯤꯗ ꯆꯤꯡꯅꯕ ꯄꯥꯈꯠꯄ ꯑꯃꯗꯤ ꯂꯩꯌꯦꯕ ꯑꯩꯉꯣꯟꯗ ꯐꯣꯟ ꯇꯧꯔꯛꯏꯁꯦ ꯑꯩꯈꯣꯏ ꯁꯥꯔ ꯄ꯭ꯔꯤꯟꯁꯤꯄꯥꯜꯗꯨꯅꯅꯦꯕ ꯆꯥꯛ ꯆꯥꯕꯒꯤ ꯄꯥꯎ ꯍꯥꯏꯔꯛꯏꯁꯦ ꯑꯗꯣ ꯃꯣꯏ ꯃꯄꯥꯅ ꯍꯥꯏꯔꯛꯑꯁꯨ ꯌꯥꯏꯗꯅ ꯏꯃꯥ ꯑꯗꯣ ꯍꯥꯏꯔꯛꯇ꯭ꯔꯤꯁꯦ ꯀꯩꯒꯤꯅꯣ ꯑꯣꯖꯥꯗꯨꯗ ꯍꯥꯏꯔꯛꯏꯁꯦ ꯀꯔꯤꯅꯣꯃꯤ ꯅꯪꯕꯨ ꯆꯞ ꯃꯥꯟꯅꯗ꯭ꯔꯣ ꯏꯆꯥꯒꯤ ꯅꯝꯕꯔ ꯈꯪꯗꯕꯒꯤ ꯑꯣꯏꯔꯝꯕꯁꯨ ꯌꯥꯏꯃꯤ ꯅꯪꯕꯨ ꯅꯪꯒꯤ ꯁꯥꯔ ꯄ꯭ꯔꯤꯟꯁꯤꯄꯥꯜꯗꯨꯅꯗꯤ ꯅꯪꯒꯤ ꯅꯝꯕꯔ ꯈꯪꯕꯅꯤꯅ ꯃꯉꯣꯟꯗ ꯍꯥꯏꯈꯣ ꯍꯥꯏꯗꯅ ꯍꯥꯏꯕ ꯑꯣꯏꯔꯝꯒꯅꯤ ꯃꯤ ꯆꯠꯂꯣ ꯆꯠꯂꯣ ꯂꯣꯏꯁꯜꯂꯨꯔꯣ ꯆꯠꯂꯣ ꯈꯤꯇꯪ ꯉꯟꯅ ꯆꯠꯂꯨ ꯑꯁ ꯏꯃꯥ ꯇꯜꯂꯦꯍꯦ ꯑꯩ ꯃꯣꯏ ꯆꯠꯇꯣꯏꯁꯦ ꯈꯟꯕꯗꯕ ꯑꯁ ꯄꯦꯜꯂ ꯄꯣꯠꯅꯤꯗ ꯇꯧꯔꯤꯁꯦ ꯑꯩꯁꯦ ꯐꯖꯕꯤꯗꯤ ꯇꯣꯝꯄꯣꯛꯅ ꯌꯥꯝꯅ ꯊꯤꯅ ꯉꯥꯡꯂꯛꯈꯤꯕ ꯅꯨꯃꯤꯠ ꯑꯗꯨꯗꯒꯤ ꯀꯥꯗꯒꯤ ꯃꯄꯥꯟ ꯊꯣꯛꯇꯅ ꯀꯞꯇꯨꯅ ꯑꯗꯨꯝ ꯂꯩꯔꯝꯃꯤ ꯇꯟꯖꯥ ꯑꯗꯨꯗ ꯃꯃꯥꯅ ꯆꯪꯂꯛꯇꯨꯅ ꯑꯁꯨꯝꯅ ꯍꯥꯏꯔꯝꯃꯤ ꯍꯩꯃ ꯀꯩꯅꯣꯃꯤ ꯀꯞꯇꯨꯅ ꯑꯗꯨꯝ ꯂꯩꯔꯕ꯭ꯔꯣ ꯅꯪꯕꯨ ꯏꯃꯥꯗꯤ ꯍꯔꯥꯎꯃꯟꯗꯅ ꯀꯥꯎꯕ ꯀꯥꯎꯔꯦꯃꯤ ꯉꯁꯤꯁꯦ ꯏꯕꯨꯡꯉꯣꯗꯣ ꯑꯩꯈꯣꯏꯗ ꯆꯥꯛ ꯀꯧꯔꯤꯕꯅꯦ ꯏꯃꯥ ꯉꯔꯥꯡ ꯍꯥꯏꯒꯦ ꯇꯧꯕꯗꯣ ꯀꯥꯎꯗꯨꯅ ꯍꯥꯏꯍꯧꯗ꯭ꯔꯦ ꯅꯃꯥꯏ ꯅꯃꯤꯠꯀꯥꯗꯣ ꯑꯝꯇ ꯀꯦꯁꯜꯂꯨ ꯑꯗꯨꯃꯥꯏꯅ ꯂꯩꯔꯨ ꯏꯃꯥ ꯌꯦꯡꯕ ꯅꯨꯡꯉꯥꯏꯇꯦ ꯏꯃꯥꯅꯦ ꯆꯥꯛ ꯊꯣꯡꯕ ꯍꯧꯔꯨꯔꯗꯕꯅꯤ ꯂꯥꯛꯑꯣꯀꯣ ꯅꯪꯁꯨ ꯅꯃꯥꯏ ꯅꯃꯤꯠꯀꯥꯗꯣ ꯈꯔ ꯀꯦꯁꯜꯂꯛꯎ ꯑꯦ ꯀꯩꯅꯣ ꯍꯥꯏꯁꯤꯕꯨ ꯏꯃꯥ ꯑꯁꯦꯡꯕꯒꯤꯔꯣ ꯀꯔꯤꯅꯣ ꯃꯤ ꯏꯆꯥꯗ ꯑꯃꯨꯛ ꯑꯩꯅ ꯐꯥꯒꯤ ꯑꯃꯨꯛ ꯇꯧꯈꯤꯗꯣꯔꯤꯕ꯭ꯔꯣ ꯑꯁꯦꯡꯕꯒꯤꯅꯤ ꯃꯤ ꯂꯥꯛꯄꯅ ꯍꯥꯟꯕ ꯇꯥꯔꯦ ꯂꯥꯛꯑꯣ ꯆꯥꯛ ꯏꯟꯁꯥꯡꯗꯣ ꯊꯣꯡꯕ ꯍꯧꯔꯨꯔꯁꯦꯕ ꯍꯣꯏ ꯏꯃꯥ ꯂꯥꯛꯑꯒꯦ ꯆꯠꯂꯝꯃꯣ ꯌꯥ ꯍꯔꯥꯎꯖꯩ ꯑꯩ ꯅꯤꯡꯕ ꯊꯨꯡꯉꯅꯤ ꯑꯩꯅꯦ ꯍꯣꯔꯦꯟ ꯏꯕꯨꯡꯉꯣꯗꯣ ꯍꯦꯛ ꯂꯥꯛꯄꯒꯅꯦ ꯑꯩꯈꯣꯏꯅ ꯉꯥꯡꯈ꯭ꯔꯤꯕ ꯆꯩꯈꯤꯕ ꯇꯧꯕꯁꯤꯡꯗꯣ ꯁꯥꯎꯅꯤꯡꯕꯒꯤ ꯃꯌꯥꯏꯅ ꯉꯥꯡꯈꯤꯕꯅꯤ ꯆꯩꯈꯤꯕꯅꯤ ꯑꯩꯈꯣꯏꯅ ꯉꯥꯡꯈꯤꯕꯁꯤꯡ ꯑꯗꯨ ꯂꯥꯜꯂꯦ ꯍꯥꯏꯗꯅꯅꯦ ꯏꯕꯨꯡꯉꯣꯗꯨꯗ ꯍꯣꯔꯦꯟ ꯍꯥꯏꯗ꯭ꯔꯗꯤꯅꯦ ꯑꯩꯒꯤ ꯏꯕꯦꯝꯃꯅꯅꯦ ꯈꯟꯖꯔꯤꯕ ꯅꯤꯡꯖꯔꯤꯕ ꯃꯌꯥꯝꯁꯦ ꯑꯃꯠꯇ ꯊꯨꯡꯉꯔꯣꯏ ꯑꯗꯨꯅꯅꯦ ꯏꯀꯥꯏ ꯑꯀꯤ ꯋꯥꯡꯃ ꯂꯥꯜꯂꯒ ꯍꯣꯔꯦꯟꯅꯦ ꯍꯦꯛꯇ ꯍꯥꯏꯗꯕ ꯌꯥꯗꯦ ꯀꯔꯤꯒꯤ ꯑꯁ ꯑꯗꯨꯕꯨ ꯑꯩꯕꯨ ꯉꯝꯗꯣꯔꯤꯕ ꯈꯪꯗꯦ ꯃꯤ ꯑꯩꯅ ꯉꯥꯡꯊꯣꯛꯈ꯭ꯔꯤꯕ ꯃꯌꯥꯝ ꯑꯗꯨꯒ ꯈꯜꯂꯨꯔꯒꯅꯦ ꯑꯁ ꯑꯩ ꯉꯝꯗꯧ ꯃꯥꯟꯗꯦꯗ ꯇꯧꯔꯤꯁꯦ ꯍꯩꯃ ꯊꯣꯛꯈ꯭ꯔꯦꯗ ꯏꯕꯦꯝꯃ ꯅꯪꯕꯣ ꯍꯧꯖꯤꯛꯇ ꯂꯩꯍꯧꯔꯤꯕ ꯐꯤꯕꯝ ꯑꯗꯨꯒ ꯅꯪꯕꯨ ꯂꯥꯛꯑꯣ ꯂꯥꯛꯑꯣ ꯆꯪꯉꯣ ꯂꯥꯛꯑꯣ ꯏꯃꯥ ꯀꯩꯅꯣ ꯁꯦꯝꯖꯤꯟꯕ ꯌꯥꯕꯉꯩꯗꯣ ꯁꯦꯝꯃꯛꯑꯒꯦ ꯀꯩꯅೋ ꯏꯆꯥꯅ ꯊꯣꯡꯒꯗꯕꯅꯤ ꯏꯃꯥꯅ ꯊꯣꯡꯒꯗꯕ ꯅꯠꯇꯦ ꯏꯆꯥꯅꯅꯦ ꯊꯣꯡꯉꯣ ꯂꯣꯏꯅ ꯍꯩꯔꯤꯗꯨꯗꯤ ꯍꯣꯔꯦꯟ ꯈꯪꯗ꯭ꯔꯀꯥꯟꯗꯗꯤ ꯏꯃꯥꯅ ꯍꯦꯛ ꯇꯥꯛꯑꯒ ꯂꯣꯏꯔꯦ ꯏꯃꯥꯅꯅꯦ ꯏꯟꯖꯥꯡ ꯀꯩꯀꯩ ꯁꯦꯝꯕꯗꯣ ꯁꯦꯝꯖꯤꯜꯂꯛꯑꯒꯦ ꯂꯥꯛꯑꯣ ꯂꯥꯛꯑꯣ ꯊꯣꯡꯕ ꯍꯧꯔꯣ ꯂꯥꯛꯑꯣ ꯍꯣꯏ ꯏꯃꯥ ꯐꯖꯕꯤꯒꯤ ꯃꯕꯨꯡꯅ ꯂꯥꯏꯔꯤꯛ ꯄꯥꯗꯨꯅ ꯂꯩꯔꯤꯉꯩ ꯇꯟꯖꯥ ꯑꯗꯨꯗ ꯂꯥꯏꯔꯤꯛ ꯄꯥꯔꯝꯕꯗꯒꯤ ꯃꯍꯥꯛꯀꯤ ꯃꯃꯤꯠꯇ ꯑꯕꯦꯕꯨ ꯎꯗꯨꯅ ꯑꯗꯨꯝ ꯂꯩꯔꯝꯃꯤ ꯃꯄꯥꯅ ꯃꯄꯥꯟꯗꯒꯤ ꯉꯥꯛꯇꯪ ꯊꯣꯛꯂꯛꯎ ꯏꯕꯨꯡꯉꯣ ꯍꯥꯏꯅ ꯀꯧꯔꯛꯄ ꯇꯥꯕ ꯑꯗꯨꯗ ꯑꯕꯦꯒ ꯄꯨꯡꯆꯥꯏ ꯆꯥꯏꯗꯨꯅ ꯃꯍꯥꯛꯅ ꯄꯥꯕꯨꯡ ꯊꯣꯛꯂꯛꯑꯦ ꯍꯥꯏꯅ ꯍꯥꯏꯔꯒ ꯅꯣꯛꯇꯨꯅ ꯂꯩꯔꯝꯃꯤ ꯏꯕꯨꯡꯉꯣ ꯑꯗꯨꯕꯨ ꯀꯔꯤꯅꯣ ꯑꯩꯅ ꯀꯧꯊꯣꯛꯂꯨꯕꯗ ꯊꯣꯛꯂꯛꯑꯦ ꯂꯥꯛꯑꯦ ꯍꯥꯏꯗꯅ ꯍꯥꯏꯍꯧꯔꯤꯕꯅꯤꯅꯦ ꯍꯧꯖꯤꯛꯐꯥꯎ ꯊꯣꯛꯂꯛꯇ꯭ꯔꯦ ꯀꯩꯗꯧꯔꯕꯖꯥꯠꯅꯣ ꯃꯥꯕꯣ ꯑꯉꯛꯄꯒꯤ ꯃꯃꯥ ꯃꯆꯥ ꯍꯥꯏꯗꯨꯅꯤꯅꯦꯍꯦ ꯃꯈꯣꯏꯅ ꯅꯤꯡꯕ ꯃꯈꯣꯏꯅ ꯄꯥꯝꯕ ꯊꯕꯛꯁꯤꯡ ꯑꯁꯤ ꯐꯩ ꯐꯠꯇꯦ ꯏꯀꯥꯏꯕ ꯏꯀꯥꯏꯗꯕ ꯈꯟꯊꯗꯅ ꯃꯈꯣꯏꯅ ꯅꯤꯡꯕꯁꯤꯡ ꯑꯁꯤ ꯇꯧꯔꯕꯗꯤ ꯍꯔꯥꯎꯔꯤꯅꯦꯍꯦ ꯏꯆꯥ ꯅꯨꯄꯤ ꯑꯁꯤꯁꯨ ꯃꯄꯥꯟ ꯊꯣꯛꯇꯗꯅ ꯉꯍꯥꯟꯗꯒꯤ ꯂꯩꯔꯝꯕ ꯑꯗꯨ ꯆꯥꯛ ꯏꯁꯤꯡ ꯊꯣꯡꯕ ꯌꯥꯎꯗꯨꯅ ꯍꯔꯥꯎꯅ ꯂꯩꯍꯧꯔꯤꯅꯦ ꯀꯔꯝꯕ ꯃꯃా ꯃꯆꯥꯅꯣꯅꯦ ꯁꯤꯕꯨ ꯏꯕꯨꯡꯉꯣ ꯂꯥꯛꯑꯣ ꯂꯥꯛꯑꯣ ꯏꯄꯥꯅ ꯉꯥꯛꯇ ꯊꯣꯛꯂꯛꯎ ꯍꯥꯏꯔꯒ ꯑꯗꯨꯛ ꯀꯨꯏꯔꯤꯕꯗꯨꯕꯨ ꯀꯔꯤꯒꯤꯅꯣ ꯄꯥꯕꯨꯡ ꯑꯩ ꯂꯥꯏꯔꯤꯛ ꯇꯧꯔꯝꯕꯅꯤ ꯑꯗꯨꯗ ꯑꯗꯨꯝ ꯄꯥꯕꯨꯡꯅ ꯀꯧꯔꯝꯕꯗꯨꯗꯒꯤ ꯑꯩ ꯊꯣꯛꯂꯛꯀꯦ ꯇꯧꯔꯕ ꯑꯗꯨꯗ ꯂꯣꯏꯗꯧꯕ ꯃꯇꯦꯛ ꯑꯃꯇ ꯉꯥꯏꯔꯕ ꯑꯗꯨ ꯂꯣꯏꯁꯤꯜꯂꯝꯃꯒꯦꯅ ꯐꯠ ꯂꯥꯎꯅ ꯂꯣꯏꯁꯤꯜꯂꯝꯕꯅꯤ ꯄꯥꯕꯨꯡ ꯀꯔꯤ ꯂꯩꯔꯒꯦ ꯐꯔꯦ ꯐꯔꯦ ꯏꯄꯥꯅ ꯅꯪꯕꯨ ꯀꯧꯊꯣꯛꯂꯤꯕꯗꯤ ꯉꯔꯥꯡ ꯅꯃꯥꯅ ꯀꯔꯤꯃꯇ ꯍꯥꯏꯗꯕ꯭ꯔꯥ ꯍꯥꯏꯗꯦ ꯄꯥꯕꯨꯡ ꯅꯪ ꯄꯥꯕꯨꯡꯗꯤ ꯅꯃꯥꯅ ꯍꯥꯏꯔꯝꯃꯗ꯭ꯔꯥ ꯈꯟꯗꯅ ꯉꯔꯥꯡꯁꯨ ꯍꯥꯏꯍꯧꯗ꯭ꯔꯦ ꯑꯩꯈꯣꯏꯒꯤ ꯀꯣꯂꯦꯖꯇ ꯇꯝꯕ ꯍꯟꯗꯛ ꯑꯦꯛꯖꯥꯝꯗ ꯃꯀꯣꯛ ꯇꯥꯔꯛꯈꯤꯕ ꯏꯕꯨꯡꯉꯣꯗꯣ ꯑꯩꯈꯣꯏꯗ ꯆꯥꯛ ꯆꯔꯥ ꯑꯃ ꯆꯥꯁꯤ ꯍꯥꯏꯗꯅ ꯉꯁꯤꯁꯦ ꯍꯥꯏꯈꯤꯕꯅꯤ ꯑꯗꯣ ꯅꯃꯥꯅ ꯉꯔꯥꯡ ꯍꯥꯏꯗ꯭ꯔꯕꯅꯤꯅ ꯏꯄꯥꯅ ꯍꯧꯖꯤꯛ ꯍꯥꯏꯔꯦ ꯃꯍꯥꯛ ꯉꯥꯏꯍꯥꯛ ꯂꯩꯔꯕꯗꯤ ꯂꯥꯛꯄ ꯌꯥꯏꯀꯣ ꯆꯥꯛ ꯆꯔꯥ ꯑꯃ ꯄꯨꯟꯅ ꯆꯥꯃꯤꯟꯅꯁꯤ ꯍꯥꯏꯗꯅ ꯍꯥꯏꯈꯤꯕꯅꯤ ꯄꯥꯕꯨꯡ ꯑꯗꯨ ꯅꯨꯄꯥꯗꯨꯕꯨ ꯂꯥꯛꯀꯗ꯭ꯔꯣ ꯂꯥꯛꯇꯧ ꯃꯥꯟꯗꯦꯗ ꯑꯩꯈꯣꯏ ꯃꯥꯅ ꯉꯥꯡꯉꯤꯕ ꯋꯥꯉꯥꯡ ꯁꯉꯥꯡꯗꯨꯒ ꯊꯤꯅ ꯊꯤꯅ ꯉꯥꯡꯉꯝꯃꯤ ꯑꯁ ꯑꯩ ꯂꯥꯛꯀꯅꯤ ꯍꯥꯏꯕ ꯊꯥꯖꯗꯦꯗ ꯄꯥꯕꯨꯡ ꯑꯩꯅꯕꯨꯗꯤ ꯍꯥꯏꯕ ꯅꯠꯇ꯭ꯔꯦ ꯑꯩꯈꯣꯏ ꯀꯣꯂꯦꯖꯀꯤ ꯄ꯭ꯔꯤꯟꯁꯤꯄꯥꯜ ꯑꯗꯨꯗ ꯑꯩꯅ ꯍꯥꯏꯍꯟꯕꯅꯦ ꯂꯥꯛꯀꯦ ꯍꯥꯏꯅ ꯍꯔꯥꯎ ꯍꯔꯥꯎ ꯍꯥꯏꯔꯛꯏ ꯍꯥꯏꯗꯅ ꯄ꯭ꯔꯤꯟꯁꯤꯄꯥꯜ ꯑꯗꯨꯅ ꯑꯩꯉꯣꯟꯗ ꯐꯣꯟ ꯑꯃꯨꯛ ꯇꯧꯔꯛꯑꯝꯃꯤ ꯂꯥꯛꯀꯅꯤ ꯇꯟꯈ꯭ꯔꯦꯗ ꯑꯩꯕꯨ ꯇꯧꯔꯤꯁꯦ ꯆꯠꯇꯣꯏꯁꯦ ꯈꯟꯕꯗ ꯑꯁ ꯏꯃꯥ ꯑꯩ ꯆꯠꯂꯔꯣꯏꯒꯦꯕ ꯇꯜꯂꯦ ꯃꯣꯏ ꯆꯪꯗꯣꯏꯁꯦ ꯈꯟꯕꯗ ꯃꯣꯏ ꯃꯃꯥꯗꯨꯅꯤ ꯊꯦꯡꯅꯅꯤ ꯈꯟꯕꯗ ꯑꯩꯅ ꯇꯜꯂꯤꯁꯦ ꯑꯦ ꯀꯩꯅꯣ ꯃꯤ ꯏꯕꯨꯡꯉꯣ ꯅꯪꯕꯨ ꯂꯣꯏꯁꯤꯟꯕ ꯂꯣꯏꯔꯕꯗꯨꯕꯨ ꯉꯥꯏꯍꯥꯛ ꯍꯦꯛ ꯆꯠꯂꯨꯔꯣꯃꯤ ꯀꯩꯁꯨ ꯇꯧꯔꯣꯏꯃꯤ ꯏꯃꯥꯅ ꯍꯥꯏꯔꯤꯁꯤꯅꯤ ꯏꯃꯥꯅ ꯍꯥꯏꯕ ꯊꯥꯖꯧ ꯀꯩꯁꯨ ꯇꯧꯔꯣꯏ ꯆꯣꯠ ꯆꯥꯊꯣꯛꯑꯒꯅꯦ ꯐꯠ ꯂꯥꯎꯅ ꯍꯦꯛ ꯍꯜꯂꯛꯎ ꯅꯨꯡꯉꯥꯏꯔꯣꯏꯃꯤ ꯅꯪꯕꯨ ꯅꯪꯒꯤ ꯑꯣꯖꯥ ꯄ꯭ꯔꯤꯟꯁꯤꯄꯥꯜ ꯑꯗꯨꯅ ꯅꯪꯕు ꯊꯥꯖꯅ ꯍꯔꯥꯎ ꯍꯔꯥꯎ ꯍꯥꯏꯔꯛꯂꯤꯕ ꯑꯗꯨꯕꯨ ꯅꯪꯅ ꯆꯠꯂꯣ ꯀꯩꯁꯨ ꯇꯧꯔꯣꯏ ꯈꯜꯂꯨꯔꯒ ꯇꯜꯂꯦꯕ ꯏꯃꯥ ꯆꯠꯇꯣꯏꯁꯦ ꯈꯟꯕꯗ ꯁꯛꯁꯤꯡꯗꯨ ꯎꯅꯤ ꯈꯟꯕꯗꯅꯦꯕ ꯑꯩꯅ ꯍꯦꯟꯅ ꯇꯜꯂꯤꯁꯦ ꯏꯁ ꯏꯕꯨꯡꯉꯣ ꯅꯪ ꯅꯨꯄꯥ ꯃꯥꯟꯈꯤꯗ꯭ꯔꯦꯗ ꯏꯕꯨꯡꯉꯣ ꯀꯩꯁꯨ ꯇꯧꯔꯣꯏꯅ ꯏꯃꯥꯅ ꯍꯥꯏꯔꯒ ꯅꯪꯅ ꯆꯠꯂꯣ ꯊꯦꯡꯈꯤꯅꯕꯅꯤ ꯃꯤꯅꯅꯦ ꯉꯥꯏꯗꯨꯅ ꯂꯩꯅꯔꯝꯃꯅꯤ ꯑꯗꯣ ꯏꯃꯥ ꯑꯩꯒꯤ ꯗ꯭ꯔꯦꯁ ꯌꯥꯔꯕ ꯑꯣ ꯐꯖꯕꯗ ꯂꯣꯏꯔꯦ ꯏꯆꯥꯅ ꯏꯄꯥꯛꯇ ꯄꯛꯆꯩ ꯂꯤꯠꯂꯨꯕꯅꯦ ꯁꯦꯠꯂꯨꯕ ꯑꯃꯠꯇ ꯐꯖꯗꯕ ꯑꯃꯠꯇ ꯍꯦꯛ ꯌꯥꯎꯗꯦ ꯐꯖꯔꯦ ꯏꯆꯥꯅ ꯏꯍꯦꯟ ꯍꯦꯜꯂꯤ ꯆꯠꯂꯣ ꯏꯁ ꯑꯩꯈꯣꯏ ꯃꯥꯁꯤꯗꯤ ꯃꯆꯥꯅꯦꯅ ꯄꯪꯊꯥꯗ ꯊꯥꯒꯠꯂꯤ
मीना उरकांदना जोकर मालजु इमाने येंगमदा फजरा लोरे चले मा दुदी इबुंगो कुइना लेथोरकनुको चा हे कोपगा हलकना बहनौ कईनु खंगदे कोई सा प्रिंसिपल सिदा मतंग सिदा मु यावसलुरि सिबो हाइबा ngमोयदा कोक तोखी गाइदना माना मु हाइजलक्तना आई चत्तदा याददना चटलियो तोप मीना हाइबो ओरदे चलोएबा आई बुलुना तौबिरिबो जादना हाइरकपदगी आई लिथोपा ngमदना हौजिक चलेदना होयन करी थोकदनो खंगदे तौरिसि पुंग असिसु थेंजिले तौरिसे इबुंगो अदुबो हौजिक फावबा लाक्त्रिबसिबु लाक्लरोय दौरिबा जाला थेंले हाइबानी पुंग असे मामा ताब्रा मुक्ता थोलौने हे ए नै पाबुंना कौरे बेमा आई अमता थोखिगे मरै मपांगदो थाकपा लोइरब्रो होय इमा थाकपा लोइरे हो तौर तौर इचाना थोंगसे हाउदिनी पाबुंना कौरिसे करिनो अमता हंखिगे को केदोरगे मै पाबो नखोइगी थोंग थाकपदुबु लोइरब्रो इबुंगो अदुसु हौजिक फावबा लाक्त्रे कैदौबा यावरबनो खंग्रेने हे ꯑꯩꯈꯣꯏꯒꯤꯗꯤ ꯃꯣꯏ ꯄꯥꯕꯨꯡ ꯂꯣꯏꯅ ꯂꯣꯏꯔꯦ ꯊꯣꯡ ꯊꯥꯛꯄ ꯂꯣꯏꯔꯕꯅꯤ ꯏꯕꯨꯡꯉꯣꯗꯣ ꯂꯥꯛꯇꯧꯇ ꯉꯥꯏꯔꯦ ꯄꯨꯡ ꯉꯜꯂꯤꯕꯩ ꯑꯣꯏꯔꯝꯕꯁꯨ ꯌꯥꯏꯗ ꯃꯣꯏ ꯄꯥꯕꯨꯡ ꯉꯥꯛꯇꯪ ꯌꯦꯡꯈꯤꯁꯤ ꯉꯜꯂꯤꯁꯤꯗꯤ ꯑꯗ ꯃꯣꯏ ꯄꯥꯕꯨꯡ ꯑꯩꯗꯤ ꯉꯁꯤ ꯉꯛꯄꯗ ꯂꯣꯏꯔꯦꯃꯤ ꯏꯕꯦꯝꯃꯗꯣ ꯃꯥꯏ ꯈꯥꯗ ꯀꯞꯇꯅꯅꯦ ꯃꯃꯥꯏ ꯃꯃꯤꯠꯀꯥꯗꯣ ꯏꯃꯛ ꯃꯛꯁꯟꯗꯅ ꯂꯩꯔꯝꯃꯦꯕ ꯑꯩꯅꯅꯦ ꯆꯪꯉꯒ ꯏꯕꯨꯡꯉꯣꯗꯣ ꯑꯩꯈꯣꯏꯗ ꯉꯁꯤ ꯆꯥꯛ ꯆꯔꯥ ꯑꯃ ꯆꯥꯗꯣꯔꯤꯅ ꯍꯥꯏꯔꯨꯕꯅꯦꯕ ꯏꯁ ꯃꯥꯅꯦ ꯍꯔꯥꯎꯕꯗ ꯂꯣꯏꯔꯦ ꯑꯗꯨꯒ ꯑꯩꯅ ꯆꯥꯛꯁꯪꯗ ꯂꯩꯔꯤꯉꯩꯗꯅꯦ ꯀꯨꯏꯅꯕ ꯃꯇꯝ ꯅꯠꯇꯦꯀꯣ ꯉꯥꯏꯍꯥꯛꯇꯅꯦ ꯍꯥꯏꯁꯦ ꯀꯤꯔꯒꯅꯦ ꯍꯔꯥꯎ ꯍꯔꯥꯎ ꯊꯣꯛꯂꯛꯑ ꯂꯩꯔꯝꯃꯕꯅꯤ ꯑꯩ ꯈꯪꯉꯤꯅꯦꯃꯤ ꯉꯥꯏꯈꯣ ꯃꯃꯥ 이붕어 이빠 아코이디 차 락봉 아이람리버니 라오 짱오 이붕어 짱오 라오 이마 아코이디네 통탁 발랑 로이나 로이라버니 차 락떡 당아이 레이라버니 라오 짱오 라오 팜모 라오 미파버 이붕어 솔라아버니네 나짜누피나 somda 통탁ꯇꯅ ꯇꯍꯧꯔꯤꯗꯣ ꯑꯝꯇ ꯂꯣꯏꯁꯜꯂꯨꯈꯤꯒꯦ ꯀꯔꯤꯅꯣ 이붕어 ꯂꯦꯞꯇꯅ ꯑꯗꯨꯝ ꯂꯩꯔꯤꯗꯨꯕꯨ ꯂꯥꯛꯑꯣ ꯐꯝꯃꯣ ꯂꯥꯛꯑꯣ 이붕어 똥뽕 라오네 해 짱오 팜모 라오네 낭보 짱로 마마 자 이싱도 로샬루로 ꯍꯣꯏ ꯃꯣꯏ ꯄꯥꯕ ꯑꯝꯇ ꯂꯣꯏꯁꯜꯂꯨꯈꯤꯒꯦꯀꯣ ꯀꯔꯤꯅꯣ ꯏꯕꯨꯡꯉꯣ ꯅꯪ ꯂꯦꯞꯇꯨꯅ ꯑꯗꯨꯝ ꯂꯩꯔꯤꯗꯨꯕꯨ ꯂꯥꯛꯑꯣꯃꯤ 이파디 ꯅꯪ ꯂꯥꯛꯂꯔꯣꯏꯗ꯭ꯔꯥ ꯈꯟꯗꯅ ꯉꯁꯥꯏꯗꯒꯤ ꯊꯋꯥꯏ ꯋꯥꯗꯨꯅ ꯂꯩꯔꯝꯂꯤꯕꯅꯤ ꯏꯆꯥꯒꯤ ꯅꯝꯕꯔꯗꯤ ꯏꯐꯥꯅ ꯈꯪꯗꯦꯗꯣ ꯑꯗꯨꯅ ꯅꯈꯣꯏ ꯀꯣꯂꯦꯖꯀꯤ ꯄ꯭ꯔꯤꯟꯁꯤꯄꯥꯜ ꯑꯗꯨꯗ ꯑꯩꯅ ꯐꯣꯟ ꯇꯧꯗꯨꯅ ꯍꯥꯏꯈꯤꯕꯅꯤ ꯅꯪꯕꯨ ꯑꯃꯨꯛꯇ ꯂꯥꯛꯇꯕ ꯌꯥꯗꯦ ꯍꯥꯏꯌꯨ ꯍꯥꯏꯗꯅ ꯍꯥꯏꯈꯤꯕꯅꯤ ꯑꯗꯣ ꯏꯄꯥꯅ ꯍꯥꯏꯔꯛꯇꯦ ꯍꯥꯏꯗꯨꯅ ꯋꯥꯔꯧꯒꯅꯨꯀꯣ ꯏꯆꯥꯒꯤ ꯅꯝꯕꯔ ꯏꯄꯥꯅ ꯈꯪꯗꯕꯒꯤꯅꯤ ꯍꯣꯏ ꯁꯥꯔ ꯑꯦ ꯄꯥꯕꯨꯡ ꯀꯧꯅꯦꯍꯦ ꯅꯪꯕꯨ ꯁꯥꯔ ꯀꯧꯒꯅꯨ ꯀꯔꯤꯒꯤꯅꯣ ꯄꯥꯕꯨꯡ ꯀꯧ ꯆꯞ ꯃꯥꯟꯅꯩꯀꯣ ꯍꯣꯏ ꯁꯥꯔ ꯑꯦ ꯁꯣꯏꯈꯤꯕꯅꯦ ꯄꯥꯕꯨꯡ ꯍꯣꯏ ꯄꯥꯕꯨꯡ ꯏꯆꯥꯒ ꯆꯥꯅꯕ ꯊꯕꯛ ꯑꯃꯗꯤ ꯄꯤꯔꯅꯤ ꯍꯥꯏꯗꯅ ꯄꯥꯎ ꯇꯥꯏꯅꯦꯍꯦ ꯍꯣꯏ ꯄꯥꯕꯨꯡ ꯑꯗꯨꯃꯥꯏꯅꯗꯤ ꯍꯥꯏꯅꯔꯤꯌꯦ ꯑꯗꯨꯕꯨ ꯈꯪꯗ꯭ꯔꯤ ꯆꯞ ꯆꯥꯕꯗꯤ ꯇꯥꯕ꯭ꯔꯥ ꯃꯃꯥ ꯆꯥꯛ ꯆꯥꯗ꯭ꯔꯤꯉꯩ ꯉꯥꯏꯍꯥꯛ ꯋꯥꯠꯂꯤꯕ ꯑꯣꯏꯔꯗꯤ ꯆꯥ ꯒꯤꯂꯥꯁ ꯑꯃꯃꯝꯇ ꯄꯨꯊꯣꯔꯛꯎꯅꯦꯍꯦ ꯏꯕꯨꯡꯉꯣꯒ ꯊꯛꯃꯤꯟꯅꯅꯕ ꯏꯕꯦꯝꯃ ꯏꯕꯨꯡꯉꯣꯗꯣ ꯂꯥꯛꯍꯧꯔꯤꯃꯤ ꯅꯪ ꯄꯥꯕꯨꯡꯅ ꯂꯥꯎꯔꯦ ꯑꯩꯁꯤ ꯇꯥꯗ꯭ꯔꯣ ꯆꯥ ꯒꯤꯂꯥꯁ ꯑꯃꯃꯝꯇ ꯄꯨꯊꯣꯔꯛꯑꯣꯅ ꯆꯥ ꯄꯤꯔꯨꯔꯣ ꯆꯠꯂꯣ ꯍꯣꯏ ꯏꯃꯥ ꯑꯁ ꯁꯤ ꯅꯨꯄꯤꯁꯤ ꯑꯃꯨꯛ ꯊꯣꯛꯂꯛꯑꯦꯅꯦ ꯇꯧꯔꯤꯁꯦ ꯍꯩꯅꯔꯣꯏꯗꯧꯔꯤꯗ ꯑꯩꯕꯨ ꯇꯧꯔꯤꯁꯦ ꯃꯪꯒ ꯆꯞ ꯃꯥꯟꯅꯔꯦ ꯉꯁꯤꯗꯤ ꯌꯥꯝ ꯐꯖꯔꯝꯃꯤ ꯄꯣꯁ ꯊꯤꯅ ꯇꯥ ꯂꯩꯔꯝꯃꯤ ꯄꯥꯕꯨꯡ ꯆꯥꯁꯤ ꯇꯦꯕꯜ ꯃꯊꯛꯇ ꯊꯝꯃꯒꯦꯀꯣ ꯊꯝꯃꯣ ꯅꯈꯣꯏꯕꯨ ꯆꯥꯛ ꯏꯁꯤꯡ ꯊꯣꯡ ꯊꯥꯛꯄ ꯂꯣꯏꯗ꯭ꯔꯤꯕ꯭ꯔꯣ ꯄꯥꯕꯨꯡ ꯂꯣꯏꯅ ꯂꯣꯏꯔꯕꯅꯤ ꯊꯣꯡ ꯊꯥꯛꯄꯗꯤ ꯊꯤꯗꯧꯇ ꯉꯥꯏꯔꯦ ꯆꯠꯂꯣ ꯂꯣꯏꯁꯜꯂꯨꯔꯣ 이붕어세 ꯆꯥꯛ ꯂꯥꯝꯂꯝꯂꯅꯤ 이붕어 ꯆꯥꯁꯤ ꯄꯥꯏꯌꯨ ꯆꯥꯛ ꯉꯥꯏꯕ ꯑꯣꯏꯅꯅꯦ ꯆꯥꯁꯤ ꯍꯥꯟꯅ ꯊꯛꯁꯤ ꯍꯣꯏ ꯄꯥꯕꯨꯡ 이마 짝치 티바 로샬라시 헐 로샬라시 이마스네 야오라게 라오 로샬라시 ꯀꯩꯗꯧꯔꯒꯦ 이붕어 이빠 ꯐꯥꯎ ꯆꯥ ꯊꯛꯄ ꯂꯣꯏꯔꯦ ꯅꯪꯅ ꯆꯥꯗꯨ ꯊꯛꯇꯕꯤꯗ ꯑꯗꯨꯝ ꯊꯝꯂꯤꯕꯗꯨꯕꯨ ꯆꯥꯛ ꯂꯣꯏꯔꯦ ꯍꯥꯏꯅ ꯄꯥꯎ ꯑꯃꯨꯛ ꯂꯥꯛꯂꯅꯤꯅꯦꯍꯦ ꯊꯛꯆꯤꯜꯂꯣꯗꯅ ꯀꯩꯗꯧꯔꯒꯦ ꯅꯪꯕꯨ ꯍꯣꯏ ꯄꯥꯕꯨꯡ ꯊꯛꯀꯦ ꯃꯣꯏ ꯄꯥꯕꯨꯡ ꯆꯥꯛ ꯏꯁꯤꯡ ꯂꯣꯏꯅ ꯊꯧꯔꯥꯡ ꯇꯧꯕ ꯂꯣꯏꯔꯦ ꯆꯥꯅꯕ ꯇꯧꯔꯁꯤ ꯂꯥꯛꯑꯣ 이붕어 ꯆꯥꯛ ꯆꯥꯅꯕ ꯇꯧꯔꯁꯤ ꯃꯣꯏ ꯄꯥꯕꯨꯡ ꯂꯥꯛꯑꯣꯀꯣ ꯍꯣꯏ 이붕어 ꯂꯥꯛꯑꯣ ꯆꯥꯛ ꯆꯥꯔꯣꯅꯕ ꯇꯧꯔꯁꯤ ꯍꯩꯅꯔꯣꯏꯗꯧꯔꯤ ꯇꯧꯔꯤꯁꯤ ꯍꯣꯏ ꯄꯥꯕꯨꯡ ꯃꯃꯥ ꯅꯆꯥꯅꯨꯄꯥ ꯑꯗꯨꯗꯤ ꯎꯗꯦꯅ ꯃꯥꯗꯤ ꯀꯗꯥꯏ ꯆꯠꯈ꯭ꯔꯒꯦ ꯆꯥꯛ ꯆꯥꯔꯤꯉꯩꯁꯤꯗ ꯄꯨꯟꯅ ꯆꯥꯃꯤꯟꯅꯍꯧꯅꯕ ꯃꯥꯏ ꯀꯥꯗ ꯂꯩꯍꯧꯗꯦ ꯃꯣꯏ ꯄꯥꯕꯨꯡ ꯀꯣꯟꯅ ꯆꯥꯔꯁꯅꯨ ꯊꯕꯛ ꯆꯠꯊꯣꯛꯈ꯭ꯔꯤꯕ ꯈꯪꯗꯦ ꯑꯩꯉꯣꯟꯗꯗꯤ ꯀꯩꯝꯇ ꯍꯥꯏꯔꯝꯗꯦꯕ ꯂꯩꯍꯧꯗꯦ ꯄꯨꯟꯅ ꯆꯥꯃꯤꯟꯅꯔꯕꯗꯤ ꯐꯒꯗꯕꯅꯤꯅꯦ ꯇꯧꯔꯤꯁꯦ ꯐꯔꯦ ꯀꯣꯟꯅ ꯆꯥꯔꯁꯅꯨ 이붕어 ꯆꯥꯔꯣ ꯍꯣꯏ ꯄꯥꯕꯨꯡ ꯆꯥꯕ ꯌꯥꯗ꯭ꯔꯕ꯭ꯔꯣ ꯅꯪꯕꯨ ꯆꯥꯁꯜꯂꯨꯅꯦꯍꯦ ꯀꯔꯤꯒꯤꯅꯣ ꯅꯪꯅ ꯆꯥꯗꯗꯅ ꯑꯗꯨꯝ ꯂꯩꯔꯤꯕꯗꯨꯕꯨ ꯍꯥꯎꯇ꯭ꯔꯕꯔꯣ ꯄꯥꯕꯨꯡ ꯍꯥꯎꯏꯗ ꯆꯥꯔꯤꯗ ꯑꯗꯨꯝ ꯃꯃꯥ ꯅꯈꯣꯏꯁꯨ ꯆꯥꯔꯣꯗꯅ ꯀꯔꯤꯅꯣ ꯂꯦꯞꯇꯨꯅ ꯌꯦꯡꯗꯨꯅ ꯂꯩꯔꯤꯕꯗꯨꯕꯨ ꯆꯥꯔꯣꯅꯦꯍꯦ ꯍꯣꯏ ꯃꯣꯏ ꯄꯥꯕꯨꯡ ꯑꯩ ꯑꯋꯥꯠ ꯑꯄꯥ ꯌꯦꯡꯁꯤꯔꯅ ꯇꯧꯕꯅꯦꯃꯤ ꯏꯕꯦꯝꯃꯅꯁꯨ ꯆꯥꯍꯧꯗꯅ ꯏꯃꯥꯅ ꯑꯗꯨꯝ ꯑꯋꯥꯠ ꯑꯄꯥꯗꯣ ꯍꯥꯞꯄꯒꯦ 이마 짜로 ꯑꯩ ꯑꯣꯏꯅ ꯍꯥꯞꯄꯛꯑꯒꯦ ꯑꯩ ꯀꯣꯟꯅ ꯆꯥꯔꯒꯦ ꯍꯣꯔꯦꯟ ꯌꯥꯅꯤꯕ ꯍꯣ ꯐꯔꯦ ꯑꯗꯨꯗꯤ 이마 ꯆꯥꯔꯒꯦꯀꯣ ꯍꯧꯖꯤꯛꯐꯥꯎꯒꯤ ꯑꯣꯏꯅꯗꯤ ꯀꯔꯤꯃꯠꯇ ꯍꯥꯏꯔꯛꯇ꯭ꯔꯤ
ꯍꯩꯅꯗꯕꯗ ꯂꯣꯏꯔꯦ ꯇꯧꯔꯤꯁꯦ ꯃꯃꯥ ꯉꯁꯤꯒꯤ ꯏꯟꯖꯥꯡ ꯑꯁꯤ ꯀꯅꯥꯅ ꯊꯣꯡꯉꯤ ꯀꯩꯗꯧꯔꯒꯦ ꯃꯦꯝꯕꯨ ꯄꯥꯕꯨꯡ ꯆꯥꯕ ꯌꯥꯗ꯭ꯔꯕ꯭ꯔꯣ ꯅꯠꯇꯦꯅꯦꯍꯦ ꯌꯥꯝ ꯍꯥꯎꯋꯦ ꯍꯥꯏꯒꯦ ꯇꯧꯕꯅꯤꯅꯦꯍꯦ ꯍꯥꯎꯈ꯭ꯔꯦꯗ ꯅꯪꯅ ꯊꯣꯡꯂꯤꯕ꯭ꯔꯣ 이스 이제 바카두리미 위험나 통이니 이봐 다갓보이 와부리 냈대 아우래 샤리 샤부 이야 야드라브로 하웨 바보 바보 짠장 기장 하빠게 온통 너 하우크레다 이샤는 것이 동이빈 상세 이빠디 아묵 더북 자락들이 해 이빠기디 야르니 이붕어 시기가 나마게 그래 하피유 바보나 싹수 야르니다 이마기디 야니에 이봉어 지금 이제 그래 하비요 야르니다 이디